ꯁꯣꯁꯤꯌꯦꯜ ꯃꯤꯗꯤꯌꯥꯗ ꯂꯥꯟꯅ ꯁꯟꯗꯣꯛꯂꯨꯕ ꯑꯍꯨꯝ ꯄꯨꯂꯤꯁꯅ ꯐꯥꯈ꯭ꯔꯦ꯫ ꯀꯣꯚꯤꯗ-19 ꯇꯦꯁꯇꯤꯡ ꯗ꯭ꯔꯥꯏꯚ ꯑꯃꯗ ꯏꯝꯐꯥꯜ ꯋꯦꯁꯀꯤ ꯇꯥꯛꯌꯦꯜ ꯈꯣꯡꯕꯥꯜꯗ ꯆꯠꯊꯕꯗ ꯃꯤꯑꯣꯏ 700 ꯇꯦꯁ ꯇꯧꯕꯗ ꯃꯤꯑꯣꯏ 500 ꯄꯣꯖꯤꯇꯤꯚ ꯑꯣꯏꯔꯦ ꯍꯥꯏꯅ ꯁꯣꯁꯤꯌꯦꯜ ꯃꯤꯗꯤꯌꯥ ꯐꯦꯁꯕꯨꯛ ꯄꯦꯖ ꯑꯃꯗ ꯚꯤꯗꯤꯑꯣ ꯊꯥꯒꯠꯂꯨꯕ ꯑꯃ ꯌꯥꯎꯅ ꯃꯤꯑꯣꯏ ꯑꯍꯨꯝ ꯏꯝꯐꯥꯜ ꯋꯦꯁ ꯄꯨꯂꯤꯁꯅ ꯐꯥꯔꯦ꯫ ꯐꯥꯔꯕ ꯃꯤꯑꯣꯏ ꯑꯍꯨꯝ ꯑꯗꯨꯗꯤ ꯁꯦꯛꯃꯥꯏ ꯂꯥꯏꯄꯥꯠꯇꯒꯤ ꯊꯧꯗꯦꯝ ꯔꯥꯃꯦꯁ, ꯆꯍꯤ 34, ꯑꯄꯣꯛꯄ ꯏꯕꯣꯆꯧ, ꯊꯧꯗꯦꯝ ꯕꯤꯀ꯭ꯔꯝ, ꯆꯍꯤ 43, ꯑꯄꯣꯛꯄ ꯀꯨꯜꯂ ꯑꯃꯗꯤ ꯅꯥꯎꯔꯦꯝꯊꯣꯡ ꯈꯨꯃꯟꯊꯦꯝ ꯂꯩꯀꯥꯏꯗꯒꯤ ꯍꯧꯖꯤꯛꯅ ꯇꯥꯛꯌꯦꯜ ꯈꯣꯡꯕꯥꯟꯗ ꯂꯩꯕ ꯁꯧꯒ꯭ꯔꯥꯛꯄꯝ ꯖꯣꯟꯁꯟ, ꯆꯍꯤ 34, ꯑꯄꯣꯛꯄ ꯒꯝꯚꯤꯔ ꯀꯧꯏ ꯍꯥꯏꯔꯤ꯫ ꯃꯈꯣꯏ ꯑꯍꯨꯝꯃꯛ ꯂꯝꯐꯦꯜ ꯄꯨꯂꯤꯁꯇ ꯁꯤꯟꯅꯗꯨꯅ ꯀꯦꯁ ꯑꯃ ꯂꯧꯈꯠꯈ꯭ꯔꯦ ꯍꯥꯏꯔꯤ꯫ ꯑꯦꯒ꯭ꯔꯤ ꯂꯣꯏꯁꯪꯅ ꯂꯧꯃꯤꯁꯤꯡꯗ ꯏꯁꯤꯡ ꯆꯤꯡꯅꯕ ꯄꯝ ꯐꯪꯍꯟꯕ ꯉꯝꯗ꯭ꯔꯦ꯫ ꯃꯃꯥꯡ ꯆꯍꯤꯗ ꯂꯩꯈꯤꯕ ꯄꯝ 125 ꯀꯗꯥꯏꯗ ꯆꯠꯈ꯭ꯔꯦ ꯍꯥꯏꯕ ꯈꯪꯗꯅ ꯂꯩꯔꯦ꯫ ꯃꯅꯤꯄꯨꯔ ꯂꯩꯉꯥꯛꯀꯤ ꯃꯔꯨꯑꯣꯏꯕ ꯂꯧꯎ ꯁꯤꯡꯎꯒꯤ ꯂꯣꯏꯁꯪ ꯑꯃ ꯑꯣꯏꯔꯤꯕ ꯑꯦꯒ꯭ꯔꯤꯀꯜꯆꯔ ꯗꯤꯄꯥꯔꯠꯃꯦꯟꯠꯅ ꯍꯧꯖꯤꯛ ꯃꯅꯤꯄꯨꯔꯗ ꯀꯨꯝꯒꯤ ꯅꯣꯡ ꯆꯨꯗꯕꯗꯒꯤ ꯏꯁꯤꯡ ꯐꯪꯗꯗꯨꯅ ꯂꯧ ꯎꯕ ꯌꯥꯗꯅ ꯂꯩꯔꯤꯕ ꯂꯧꯐꯝꯁꯤꯡꯗ ꯏꯁꯤꯡ ꯆꯤꯡꯅꯕ ꯄꯝ ꯄꯤꯗꯨꯅ ꯂꯧ ꯎꯕ ꯌꯥꯅꯕꯒꯤ ꯊꯕꯛ ꯄꯥꯏꯈꯠꯇ꯭ꯔꯦ꯫ ꯏꯀꯪ ꯃꯥꯌꯣꯛꯅꯈꯤꯕ ꯃꯃꯥꯡ ꯆꯍꯤꯗ ꯑꯦꯒ꯭ꯔꯤꯀꯜꯆꯔ ꯂꯣꯏꯁꯪꯅ ꯏꯁꯤꯡ ꯆꯤꯡꯅꯕ ꯄꯝ 125 ꯑꯗꯨꯁꯨ ꯀꯗꯥꯏꯗ ꯆꯠꯈ꯭ꯔꯦ ꯍꯥꯏꯕ ꯃꯐꯝ ꯈꯪꯗꯅ ꯍꯧꯖꯤꯛ ꯂꯩꯔꯦ ꯍꯥꯏꯔꯤ꯫ ꯀꯪꯂꯩꯄꯥꯛꯀꯤ ꯃꯩꯔꯥꯅ ꯐꯪꯕ ꯄꯥꯎ ꯑꯃꯒꯤ ꯃꯇꯨꯡ ꯏꯟꯅꯗꯤ, ꯃꯃꯥꯡ ꯆꯍꯤꯗ ꯑꯦꯒ꯭ꯔꯤꯀꯜꯆꯔ ꯗꯤꯄꯥꯔꯠꯃꯦꯟꯠꯀꯤ RKVY ꯁ꯭ꯀꯤꯝꯒꯤ ꯃꯈꯥꯗ ꯏꯁꯤꯡ ꯆꯤꯡꯅꯕ ꯄꯝ 30, ꯁ꯭ꯇꯦꯠ ꯄ꯭ꯂꯥꯟꯒꯤ ꯃꯈꯥꯗ ꯍꯣꯔꯁ ꯄꯥꯋꯔ 5 ꯑꯃꯁꯨꯡ 8ꯒꯤ ꯄꯝ 130 ꯂꯩꯈꯤ꯫ ꯄꯝ ꯑꯁꯤ ꯇꯝꯄꯥꯛꯀꯤ ꯏꯀꯪ ꯃꯥꯌꯣꯛꯅꯈꯤꯕ ꯗꯤꯁꯇ꯭ꯔꯤꯛꯁꯤꯡꯒꯤ ꯗꯤꯁꯇ꯭ꯔꯤꯛ ꯑꯦꯒ꯭ꯔꯤꯀꯜꯆꯔ ꯑꯣꯐꯤꯁꯥꯔꯒꯤ ꯈꯨꯠꯊꯥꯡꯗ ꯂꯧꯃꯤꯁꯤꯡꯗ ꯄꯤꯊꯔꯒ ꯇꯨꯔꯦꯜ ꯑꯃꯗꯤ ꯃꯅꯥꯛ ꯅꯛꯄ ꯄꯥꯠ, ꯄꯨꯈ꯭ꯔꯤꯅꯆꯤꯡꯕꯗꯒꯤ ꯏꯁꯤꯡ ꯆꯤꯡꯂꯒ ꯂꯧ ꯎꯕꯒꯤ ꯊꯕꯛ ꯆꯠꯊꯈꯤ꯫ ꯂꯣꯏꯅꯅ ꯄꯝꯁꯤꯡ ꯑꯁꯤꯗ ꯅꯠꯇꯅ ꯃꯔꯤ ꯂꯩꯅꯕ ꯏꯁꯤꯡ ꯆꯤꯡꯕꯗ ꯁꯤꯖꯤꯟꯅꯒꯗꯕ ꯗꯦꯂꯤꯚꯔꯤ ꯄꯥꯏꯞꯅꯆꯤꯡꯕꯁꯨ ꯌꯥꯎꯈꯤ ꯍꯥꯏꯔꯤ꯫ ꯌꯥꯝꯅ ꯉꯛꯂꯤꯕꯗꯤ ꯃꯃꯥꯡ ꯆꯍꯤꯗ ꯂꯩꯈꯤꯕ ꯏꯁꯤꯡ ꯆꯤꯡꯅꯕ ꯄꯝ 130 ꯑꯗꯨ ꯍꯧꯖꯤꯛ ꯑꯦꯒ꯭ꯔꯤꯀꯜꯆꯔ ꯗꯤꯄꯥꯔꯠꯃꯦꯟꯠꯀꯤ ꯃꯔꯤ ꯂꯩꯅꯕ ꯑꯣꯊꯣꯔꯤꯇꯤꯗ ꯁꯨꯅ ꯄꯤꯈꯠꯂꯛꯇ꯭ꯔꯦ꯫ ꯍꯧꯖꯤꯛ ꯐꯥꯎꯕꯗ ꯑꯦꯒ꯭ꯔꯤꯀꯜꯆꯔꯒꯤ ꯒꯣꯗꯥꯎꯟꯗ ꯄꯤꯈꯠꯂꯛꯈꯤꯕ ꯄꯝ ꯃꯉꯥ ꯈꯛꯇꯃꯛ ꯂꯩꯔꯤ꯫ ꯑꯇꯩ ꯄꯝꯁꯤꯡꯅ ꯃꯔꯤ ꯂꯩꯅꯕ MLA ꯈꯔ ꯑꯃꯗꯤ ꯑꯇꯩ ꯁꯛꯇꯤ ꯂꯩꯕꯁꯤꯡꯅ ꯂꯧꯁꯤꯟꯗꯨꯅ ꯂꯩꯕꯗꯒꯤ ꯄꯤꯈꯠꯂꯛꯎ ꯍꯥꯏꯕ ꯌꯥꯗꯅ ꯂꯩꯔꯦ꯫ ꯍꯥꯏꯔꯤꯕ ꯄꯝꯁꯤꯡ ꯑꯁꯤ ꯄꯤꯈꯠꯂꯛꯄ ꯇꯥꯔꯕꯗꯤ ꯍꯧꯖꯤꯛ ꯃꯈꯥ ꯇꯥꯅ ꯂꯧꯃꯤꯁꯤꯡꯗ ꯄꯝ ꯄꯤꯊꯗꯨꯅ ꯇꯨꯔꯦꯜ, ꯄꯥꯠ, ꯄꯨꯈ꯭ꯔꯤꯅꯆꯤꯡꯕ ꯃꯌꯥꯗ ꯂꯩꯔꯤꯕ ꯂꯧꯕꯨꯛꯁꯤꯡꯗ ꯏꯁꯤꯡ ꯆꯤꯡꯗꯨꯅ ꯂꯧ ꯎꯅꯕꯒꯤ ꯊꯕꯛ ꯄꯥꯏꯈꯠꯄꯗ ꯌꯥꯝꯅ ꯂꯥꯏꯅ ꯊꯣꯛꯀꯗꯕꯅꯤ ꯍꯥꯏꯔꯤ꯫ ꯄꯥꯎꯆꯦ ꯑꯁꯤꯅ ꯑꯦꯒ꯭ꯔꯤꯀꯜꯆꯔ ꯗꯤꯄꯥꯔꯠꯃꯦꯟꯠꯀꯤ RKBY scheme ꯄꯥꯏꯔꯤꯕ ꯃꯤꯑꯣꯏ ꯑꯁꯤꯗꯒꯤ ꯐꯪꯕ ꯄꯥꯎꯒꯤ ꯃꯇꯨꯡ ꯏꯟꯅꯗꯤ, RKBY ꯁ꯭ꯀꯤꯝꯗ ꯗꯤꯖꯥꯁꯇꯔ ꯃꯦꯅꯦꯖꯃꯦꯟꯠ ꯐꯟ ꯍꯥꯏꯕ ꯑꯃ ꯇꯣꯉꯥꯟꯅ ꯂꯩ꯫ ꯐꯟ ꯑꯁꯤ 2021-22ꯒꯤ ꯄꯩꯁꯥ ꯑꯃꯠꯇ ꯂꯥꯛꯇ꯭ꯔꯦ꯫ ꯁ꯭ꯀꯤꯝ ꯑꯁꯤꯒꯤ ꯐꯟ ꯃꯇꯤꯛ ꯆꯥꯅ ꯂꯩꯔꯝꯕ ꯇꯥꯔꯕꯗꯤ ꯀꯥꯏꯊꯣꯛꯇꯨꯅ ꯏꯁꯤꯡ ꯆꯤꯡꯅꯅꯕ ꯄꯝ ꯑꯃꯗꯤ ꯃꯔꯤ ꯂꯩꯅꯕ ꯗꯤꯂꯤꯚꯔꯤ ꯄꯥꯏꯞꯅꯆꯤꯡꯕ ꯂꯩꯗꯨꯅ ꯂꯧꯃꯤꯁꯤꯡꯗ ꯐꯪꯍꯟꯕ ꯉꯝꯒꯗꯕꯅꯤ꯫ ꯑꯗꯨꯕꯨ ꯍꯟꯗꯛ ꯆꯍꯤꯒꯤ ꯑꯣꯏꯅꯗꯤ ꯐꯟ ꯂꯩꯇꯕꯅ ꯍꯥꯏꯔꯤꯕ ꯊꯕꯛꯁꯤꯡ ꯑꯁꯤ ꯄꯥꯏꯈꯠꯄ ꯉꯝꯒꯗꯕ ꯃꯥꯟꯗ꯭ꯔꯦ ꯍꯥꯏꯔꯤ꯫ ꯄꯥꯎ ꯑꯁꯤꯅ ꯍꯥꯏ, RKBYC ꯁ꯭ꯀꯤꯝꯗ ꯗꯤꯖꯥꯁꯇꯔ ꯃꯦꯅꯦꯖꯃꯦꯟꯠ ꯐꯟ ꯍꯥꯏꯕ ꯂꯩ꯫ ꯍꯧꯖꯤꯛꯁꯨ ꯃꯅꯤꯄꯨꯔ ꯂꯩꯉꯥꯛꯅ ꯏꯀꯪ ꯃꯥꯌꯣꯛꯅꯔꯕ ꯁ꯭ꯇꯦꯠꯅꯤ ꯍꯥꯏꯅ ꯂꯥꯎꯊꯣꯛꯇ꯭ꯔꯕꯁꯨ, ꯃꯇꯝ ꯆꯥꯅ ꯀꯨꯝꯒꯤ ꯅꯣꯡ ꯆꯨꯔꯛꯇꯕ ꯑꯁꯤꯒꯤ ꯌꯦꯡꯂꯒ ꯗꯤꯖꯥꯁꯇꯔ ꯃꯦꯅꯦꯖꯃꯦꯟꯠꯀꯤ ꯃꯈꯥꯗ ꯐꯟ ꯀꯥꯏꯊꯣꯛꯂꯒ ꯏꯁꯤꯡ ꯆꯤꯡꯅꯕ ꯄꯝ ꯂꯩꯕ ꯌꯥꯕꯅꯤ꯫ ꯑꯗꯨꯕꯨ ꯗꯤꯖꯥꯁꯇꯔ ꯃꯦꯅꯦꯖꯃꯦꯟꯠ ꯐꯟꯒꯤ ꯃꯇꯥꯡꯗ state level selection committee meeting ꯑꯃ ꯑꯦꯒ꯭ꯔꯤꯀꯜꯆꯔ ꯃꯤꯅꯤꯁꯇꯔꯅ ꯁꯤꯟꯗꯨꯅ ꯍꯟꯗꯛ ꯂꯥꯛꯀꯗꯧꯔꯤꯕ ꯖꯨꯂꯥꯏ 14ꯗ ꯄꯥꯡꯊꯣꯛꯀꯅꯤ ꯍꯥꯏꯅ ꯂꯦꯞꯂꯝꯃꯤ꯫ ꯑꯗꯨꯕꯨ ꯃꯊꯪ ꯑꯥꯒꯁꯀꯤ ꯑꯍꯥꯟꯕ ꯆꯌꯣꯜꯗ ꯄꯥꯡꯊꯣꯛꯀꯅꯤ ꯍꯥꯏꯅ ꯑꯃꯨꯛ ꯃꯇꯝ ꯌꯩꯊꯣꯛꯈ꯭ꯔꯦ꯫ ꯀꯔꯤꯒꯨꯝꯕ ꯁ꯭ꯇꯦꯠ ꯂꯦꯚꯦꯜ ꯁꯦꯂꯦꯛꯁꯟ ꯀꯃꯤꯇꯤꯒꯤ ꯃꯤꯇꯤꯡ ꯑꯁꯤ ꯄꯥꯡꯊꯣꯛꯄ ꯇꯥꯔꯕꯗꯤ, ꯗꯤꯖꯥꯁꯇꯔ ꯃꯦꯅꯦꯖꯃꯦꯟꯠꯀꯤ ꯐꯟꯒꯤ ꯄꯩꯁꯥ ꯍꯥꯞꯍꯜꯂꯒ ꯐꯟ ꯑꯁꯤꯒꯤ ꯃꯈꯥꯗꯒꯤ ꯏꯁꯤꯡ ꯆꯤꯡꯅꯕ ꯄꯝ ꯑꯃꯗꯤ ꯃꯔꯤ ꯂꯩꯅꯕ ꯗꯦꯂꯤꯚꯔꯤ ꯄꯥꯏꯞꯅꯆꯤꯡꯕ ꯂꯩꯔꯒ ꯂꯧꯃꯤꯁꯤꯡꯗ ꯐꯪꯍꯟꯕ ꯌꯥꯕꯅꯤ꯫ ꯑꯗꯨꯕꯨ ꯍꯟꯗꯛꯀꯤ ꯆꯍꯤꯒꯤ ꯑꯣꯏꯅꯗꯤ ꯑꯔꯦꯝꯕ ꯇꯥꯒꯗꯕ ꯃꯥꯜꯂꯦ ꯍꯥꯏꯔꯤ꯫ ꯌꯥꯝꯅ ꯅꯨꯡꯉꯥꯏꯇ꯭ꯔꯤꯕꯗꯤ ꯃꯃꯥꯡ ꯆꯍꯤꯗ ꯂꯩꯈꯤꯕ ꯏꯁꯤꯡ ꯆꯤꯡꯅꯕ ꯄꯝ 125 ꯊꯤꯡꯒꯠꯂꯛꯇꯅ ꯂꯅꯥꯏ ꯁꯤꯖꯤꯟꯅꯗꯨꯅ ꯂꯩꯈꯤꯕ ꯑꯁꯤꯅꯤ꯫ ꯃꯗꯨꯅ ꯍꯤꯔꯝ ꯑꯁꯤꯒꯤ ꯃꯇꯥꯡꯗ ꯆꯤꯐ ꯃꯤꯅꯤꯁꯇꯔ ꯑꯃꯗꯤ ꯑꯦꯒ꯭ꯔꯤꯀꯜꯆꯔ ꯃꯤꯅꯤꯁꯇꯔꯒꯤ ꯑꯈꯟꯅꯕ ꯃꯤꯠꯌꯦꯡ ꯆꯪꯗꯨꯅ ꯄꯝꯁꯤꯡ ꯑꯁꯤ ꯀꯅꯥ ꯀꯅꯥꯅ ꯂꯧꯁꯤꯟꯈꯤꯕꯅꯣ ꯍꯥꯏꯕꯗꯨ ꯗꯥꯏꯇ ꯂꯧꯐꯝ ꯊꯣꯛꯂꯤꯕ ꯗꯤꯁꯇ꯭ꯔꯤꯛ ꯑꯦꯒ꯭ꯔꯤꯀꯜꯆꯔ ꯑꯣꯐꯤꯁꯥꯔꯁꯤꯡꯗꯒꯤ ꯈꯪꯗꯣꯛꯂꯒ ꯄꯝꯁꯤꯡ ꯑꯁꯤ ꯈꯣꯝꯒꯠꯂꯒ ꯂꯧꯃꯤꯁꯤꯡꯗ ꯄꯤꯊꯗꯨꯅ ꯏꯁꯤꯡ ꯆꯤꯡꯅꯕꯒꯤ ꯊꯧꯔꯥꯡ ꯑꯊꯨꯕ ꯃꯇꯝꯗ ꯄꯥꯏꯈꯠꯇꯨꯅ ꯂꯧꯐꯝ ꯀꯌꯥ ꯂꯧ ꯄꯥꯟꯕ ꯉꯝꯅꯕ ꯍꯣꯠꯅꯕ ꯆꯨꯝꯒꯅꯤ ꯍꯥꯏꯔꯤ꯫ ꯄꯥꯎꯆꯦ ꯑꯁꯤꯗ ꯇꯣꯉꯥꯟ ꯇꯣꯉꯥꯟꯕ ꯂꯧꯃꯤ ꯀꯌꯥꯅ ꯐꯣꯡꯗꯣꯔꯛꯄꯒꯤ ꯃꯇꯨꯡ ꯏꯟꯅꯗꯤ, ꯑꯊꯨꯕ ꯃꯇꯝꯗ ꯃꯅꯤꯄꯨꯔ ꯂꯩꯉꯥꯛꯅ ꯏꯁꯤꯡ ꯆꯤꯡꯅꯕ ꯄꯝ ꯃꯔꯤ ꯂꯩꯅꯕ ꯑꯁꯥꯡꯕ ꯗꯦꯂꯤꯚꯔꯤ ꯄꯥꯏꯞꯁꯤꯡ ꯂꯩꯕꯤꯗꯨꯅ ꯂꯧꯃꯤꯁꯤꯡꯗ ꯐꯪꯍꯟꯕꯤꯌꯨ꯫ ꯃꯗꯨ ꯑꯣꯏꯔꯕꯗꯤ ꯄꯥꯠ, ꯄꯨꯈ꯭ꯔꯤ ꯑꯃꯗꯤ ꯇꯨꯔꯦꯜꯅꯆꯤꯡꯕ ꯃꯌꯥꯗ ꯂꯩꯔꯤꯕ ꯂꯧꯀꯣꯜꯁꯤꯡ ꯑꯁꯤ ꯏꯁꯤꯡ ꯆꯤꯡꯈꯠꯂꯒ ꯂꯧ ꯎꯕ ꯌꯥꯒꯅꯤ꯫ ꯍꯥꯏꯔꯤꯕ ꯊꯕꯛ ꯑꯁꯤ ꯖꯨꯂꯥꯏ ꯊꯥ ꯐꯥꯎꯕꯒꯤ ꯃꯅꯨꯡꯗ ꯄꯥꯡꯊꯣꯛꯍꯧꯗ꯭ꯔꯕꯗꯤ ꯂꯧ ꯎꯕꯒꯤ ꯃꯇꯝ ꯍꯦꯟꯈꯤꯗꯨꯅ ꯑꯔꯦꯝꯕ ꯑꯣꯏꯔꯒꯅꯤ ꯍꯥꯏꯔꯤ꯫ ꯀꯣꯚꯤꯗ-19 ꯄꯦꯟꯗꯦꯃꯤꯛ ꯃꯅꯨꯡꯗ ꯃꯄꯥꯟꯗꯒꯤ ꯁꯤꯟꯃꯤ ꯃꯌꯥꯝ ꯑꯃ ꯃꯅꯤꯄꯨꯔꯗ ꯊꯣꯝꯖꯤꯜꯂꯛꯂꯤꯕꯁꯤꯡ ꯑꯁꯤ ILP pass ꯄꯥꯏꯕ꯭ꯔꯥ ꯆꯦꯛ ꯇꯧꯕ ꯃꯊꯧ ꯇꯥꯏ꯫ ꯀꯣꯚꯤꯗ-19 ꯂꯥꯏꯆꯠ ꯑꯁꯤꯗꯒꯤ ꯉꯥꯛꯊꯣꯛꯅꯕ ꯃꯅꯤꯄꯨꯔ ꯂꯩꯉꯥꯛꯅ ꯂꯣꯛꯗꯥꯎꯟ ꯑꯃꯗꯤ ꯀꯥꯔꯐ꯭ꯌꯨ ꯊꯝꯗꯨꯅ ꯆꯦꯛꯁꯤꯟ ꯊꯧꯔꯥꯡꯒꯤ ꯊꯕꯛ ꯂꯧꯈꯠꯂꯤꯉꯩ ꯃꯅꯨꯡꯗ ꯃꯅꯤꯄꯨꯔꯒꯤ ꯃꯄꯥꯟ ꯁ꯭ꯇꯦꯠꯁꯤꯡꯗꯒꯤ ꯁꯤꯟꯃꯤ ꯀꯌꯥ ꯃꯔꯨꯝ ꯃꯅꯤꯄꯨꯔꯗ ꯆꯪꯁꯤꯜꯂꯛꯇꯨꯅ ꯍꯧꯖꯤꯛ ꯂꯩꯔꯤ꯫ ꯆꯪꯁꯤꯜꯂꯛꯂꯤꯕ ꯁꯤꯟꯃꯤꯁꯤꯡ ꯑꯁꯤ ꯏꯟꯅꯔ ꯂꯥꯏꯟ ꯄꯔꯃꯤꯠ ꯄꯥꯏꯕ꯭ꯔꯥ ꯄꯥꯏꯗꯕ꯭ꯔꯥ ꯍꯥꯏꯕꯗꯨ ꯃꯔꯤ ꯂꯩꯅꯕ ꯂꯩꯉꯥꯛꯀꯤ ꯑꯣꯊꯣꯔꯤꯇꯤꯅ ꯆꯦꯛ ꯇꯧꯗ꯭ꯔꯦ ꯍꯥꯏꯕꯒꯤ ꯆꯤꯡꯅꯕ ꯂꯩꯔꯦ꯫ ꯄꯥꯎꯆꯦ ꯑꯁꯤꯒꯤ ꯀꯣꯏꯅ ꯆꯠꯇꯨꯅ ꯂꯝꯗꯝ ꯑꯁꯤꯗ ꯂꯩꯔꯤꯕ ꯌꯣꯠ ꯑꯃꯗꯤ ꯁꯤꯃꯦꯟꯠꯒꯤ ꯀꯔꯕꯥꯔ ꯌꯥꯝꯅ ꯆꯥꯎꯅ ꯇꯧꯔꯤꯕ ꯃꯐꯝꯁꯤꯡꯗ ꯆꯠꯇꯨꯅ ꯌꯦꯡꯕ ꯃꯇꯝꯗ, ꯍꯟꯗꯛ ꯀꯣꯚꯤꯗ-19 ꯂꯥꯏꯆꯠ ꯃꯅꯨꯡꯗ ꯃꯄꯥꯟꯗꯒꯤ ꯊꯣꯝꯖꯤꯜꯂꯛꯄ ꯁꯤꯟꯃꯤꯁꯤꯡ ꯊꯕꯛ ꯇꯧꯕ ꯊꯦꯡꯅꯔꯛꯈꯤ꯫ ꯁꯤꯟꯃꯤꯁꯤꯡ ꯑꯁꯤ ꯌꯣꯠ ꯑꯃꯗꯤ ꯁꯤꯃꯦꯟꯠ ꯍꯣꯟꯕꯒꯤ ꯃꯄꯨꯡ ꯑꯣꯏꯕ ꯊꯕꯛ ꯇꯧꯔꯤꯕꯁꯤꯡ ꯑꯁꯤ ꯎꯠꯇꯔ ꯄ꯭ꯔꯗꯦꯁ, UP ꯑꯃꯗꯤ ꯕꯤꯍꯥꯔꯗꯒꯤ ꯊꯣꯝꯖꯤꯜꯂꯛꯄ ꯁꯤꯟꯃꯤꯁꯤꯡꯅ ꯑꯌꯥꯝꯕ ꯑꯣꯏꯔꯝꯈꯤ꯫ ꯍꯧꯖꯤꯛ ꯃꯅꯤꯄꯨꯔꯒꯤ ꯁꯤꯟꯃꯤꯁꯤꯡꯗꯤ ꯀꯣꯚꯤꯗ-19 ꯂꯥꯏꯆꯠꯅ ꯃꯔꯝ ꯑꯣꯏꯗꯨꯅ ꯃꯄꯥꯟ ꯊꯣꯛꯅ ꯁꯨ ꯅꯣꯝꯕ ꯌꯥꯗꯕꯒꯤ ꯈꯨꯗꯣꯡꯆꯥꯕ ꯑꯁꯤ ꯃꯄꯥꯟꯗꯒꯤ ꯊꯣꯝꯖꯤꯜꯂꯛꯂꯤꯕ ꯁꯤꯟꯃꯤꯁꯤꯡ ꯑꯁꯤꯅ ꯂꯧꯕꯅꯤ꯫ ꯃꯁꯤꯒꯤ ꯃꯊꯛꯇ ꯃꯅꯤꯄꯨꯔꯗ ꯂꯩꯔꯤꯕ ꯁꯤꯟꯃꯤꯅ ꯁꯤꯃꯦꯟꯠ ꯕꯣꯔꯥ ꯑꯃ ꯊꯥꯡꯒꯠ ꯊꯥꯡꯗꯥ ꯇꯧꯕꯗ ꯂꯨꯄꯥ 10 ꯂꯧꯕꯗ ꯃꯄꯥꯟꯗꯒꯤ ꯊꯣꯝꯖꯤꯜꯂꯛꯂꯤꯕ ꯁꯤꯟꯃꯤꯁꯤꯡ ꯑꯁꯤꯅ ꯂꯨꯄꯥ 5 ꯂꯧꯕꯒꯤ ꯊꯕꯛ ꯆꯠꯊꯔꯤ꯫ ꯃꯗꯨꯅ ꯃꯄꯥꯟꯒꯤ ꯁꯤꯟꯃꯤꯁꯤꯡ ꯑꯁꯤꯅ ꯈꯨꯠꯁꯨꯃꯜ ꯍꯣꯡꯕ ꯑꯃꯗꯤ ꯍꯥꯏꯅ ꯇꯥꯅꯕ ꯅꯨꯡꯉꯥꯏ ꯍꯥꯏꯗꯨꯅ ꯍꯧꯖꯤꯛ ꯃꯄꯥꯟꯗꯒꯤ ꯊꯣꯝꯖꯤꯜꯂꯛꯂꯤꯕ ꯁꯤꯟꯃꯤꯁꯤꯡ ꯑꯁꯤꯅ ꯌꯣꯠ ꯌꯣꯟꯐꯝꯁꯤꯡ, ꯁꯤꯃꯦꯟꯠ ꯆꯥꯎꯅ ꯀꯔꯕꯥꯔ ꯇꯧꯕ ꯃꯐꯝꯁꯤꯡꯗ ꯂꯦꯕꯔ ꯑꯣꯏꯗꯨꯅ ꯂꯩꯔꯦ꯫ ꯃꯄꯥꯟꯗꯒꯤ ꯆꯪꯂꯛꯂꯤꯕ ꯃꯤꯑꯣꯏꯁꯤꯡ ꯑꯁꯤ ꯏꯟꯅꯔ ꯂꯥꯏꯟ ꯄꯔꯃꯤꯠ ꯄꯥꯏꯗꯕ ꯀꯌꯥ ꯑꯃꯁꯨ ꯌꯥꯎꯔꯦ ꯍꯥꯏꯕꯒꯤ ꯄꯥꯎ ꯐꯪꯂꯦ꯫ ꯑꯍꯥꯟꯕꯗ ꯁꯤꯟꯃꯤ 30-40 ꯆꯪꯂꯛꯄꯗꯒꯤ ꯃꯊꯪ ꯃꯊꯪ ꯀꯧꯁꯤꯟꯅꯗꯨꯅ ꯍꯧꯖꯤꯛ ꯃꯄꯥꯟꯒꯤ ꯁꯤꯟꯃꯤ ꯀꯌꯥ ꯃꯅꯤꯄꯨꯔꯗ ꯂꯩꯔꯤ ꯍꯥꯏꯔꯤ꯫ ꯄꯥꯎꯆꯦ ꯑꯁꯤꯅ ꯃꯈꯥ ꯇꯥꯅ ꯊꯤꯖꯤꯟꯕꯗ ꯐꯪꯂꯛꯄ ꯄꯥꯎꯒꯤ ꯃꯇꯨꯡ ꯏꯟꯅꯁꯨ, ꯍꯧꯖꯤꯛ ꯃꯅꯤꯄꯨꯔꯗ ꯋꯦꯁ ꯕꯦꯡꯒꯜ, ꯑꯁꯥꯝ, ꯑꯣꯔꯤꯁꯥꯅꯆꯤꯡꯕ ꯁ꯭ꯇꯦꯠꯁꯤꯡꯗꯒꯤ ꯁꯤꯟꯃꯤ ꯀꯌꯥ ꯑꯃꯁꯨ ꯃꯅꯤꯄꯨꯔꯗ ꯀꯣꯚꯤꯗ-19 ꯃꯅꯨꯡꯗ ꯊꯣꯝꯖꯤꯜꯂꯛꯈ꯭ꯔꯦ꯫ ꯍꯥꯏꯔꯤꯕ ꯁꯤꯟꯃꯤꯁꯤꯡ ꯑꯁꯤꯅ ꯀꯣꯚꯤꯗ-19 ꯃꯅꯨꯡꯗ ꯃꯅꯤꯄꯨꯔꯗ ꯂꯩꯕ ꯆꯦꯛ ꯁꯨꯕ ꯁꯤꯟꯃꯤꯁꯤꯡꯅ ꯊꯕꯛ ꯂꯦꯞꯈꯤꯕꯗꯒꯤ ꯃꯈꯣꯏꯒꯤ ꯃꯍꯨꯠ ꯁꯤꯟꯗꯨꯅ ꯊꯕꯛ ꯁꯨꯔꯤ꯫ ꯃꯁꯤꯒꯤ ꯃꯊꯛꯇ ꯁꯤꯟꯃꯤꯁꯤꯡ ꯑꯁꯤꯅ ꯌꯨꯝ ꯀꯌꯥꯒꯤ ꯄꯦꯟꯇꯤꯡ, ꯗꯦꯀꯣꯔꯦꯁꯟ ꯇꯧꯕ, ꯌꯨꯝꯒꯤ ꯇꯥꯏꯜꯁ ꯅꯞꯄꯒꯤ ꯊꯕꯛ ꯁꯨꯗꯨꯅ ꯂꯩꯔꯤ꯫ ꯂꯣꯏꯅꯅ ꯃꯄꯥꯟꯗꯒꯤ ꯆꯪꯂꯛꯄ ꯁꯤꯟꯃꯤꯁꯤꯡ ꯑꯁꯤ ꯈꯨꯠꯁꯨꯃꯜ ꯈꯔ ꯍꯣꯡꯕ ꯑꯃꯗꯤ ꯂꯦꯞꯇꯅ ꯊꯕꯛ ꯁꯨꯕꯒꯤ ꯊꯕꯛ ꯆꯠꯊꯕ ꯑꯁꯤꯅ ꯂꯝꯗꯝ ꯑꯁꯤꯒꯤ ꯃꯤꯑꯣꯏ ꯀꯌꯥꯅꯁꯨ ꯃꯄꯥꯟꯒꯤ ꯁꯤꯟꯃꯤꯁꯤꯡ ꯑꯁꯤ ꯌꯥꯝꯅ ꯄꯥꯝꯅ ꯊꯕꯛ ꯁꯨꯍꯟꯕꯒꯤ ꯃꯔꯝ ꯑꯣꯏꯔꯛꯂꯤ꯫ ꯄꯥꯎ ꯑꯁꯤꯅ ꯍꯥꯏ, ꯍꯧꯖꯤꯛ ꯃꯅꯤꯄꯨꯔ ꯂꯩꯉꯥꯛꯀꯤ ꯃꯔꯤ ꯂꯩꯅꯕ ꯑꯣꯊꯣꯔꯤꯇꯤ ꯑꯈꯟꯅꯕ ꯊꯕꯛ ꯑꯃ ꯂꯧꯈꯠꯇꯨꯅ ꯃꯄꯥꯟꯗꯒꯤ ꯆꯪꯂꯛꯂꯤꯕ ꯁꯤꯟꯃꯤꯁꯤꯡ ꯑꯁꯤ ꯃꯐꯝ ꯀꯗꯥꯏ ꯀꯗꯥꯏꯗ ꯂꯩ, ꯏꯟꯅꯔ ꯂꯥꯏꯟ ꯄꯔꯃꯤꯠ ꯂꯣꯏꯅ ꯄꯥꯏꯕ꯭ꯔꯥ, ꯃꯇꯝ ꯆꯥꯅ ꯏꯟꯅꯔ ꯂꯥꯏꯟ ꯄꯥꯔꯃꯤꯠ ꯔꯤꯅ꯭ꯌꯨ ꯇꯧꯕ꯭ꯔꯥ ꯑꯃꯗꯤ ꯏꯟꯅꯔ ꯂꯥꯏꯟ ꯄꯥꯔꯃꯤꯠ ꯄꯥꯏꯗꯅ ꯂꯩꯔꯤꯕ꯭ꯔꯥ ꯍꯥꯏꯕꯗꯨ ꯑꯊꯨꯕ ꯃꯇꯝꯗ ꯆꯦꯛ ꯇꯧꯊꯣꯛꯂꯒ ꯑꯥꯏꯟꯒꯤ ꯑꯣꯏꯕ ꯊꯕꯛ ꯂꯧꯈꯠꯄ ꯆꯨꯝꯒꯅꯤ꯫ ꯃꯗꯨ ꯅꯠꯇ꯭ꯔꯕꯗꯤ ꯀꯣꯚꯤꯗ-19 ꯄꯦꯟꯗꯦꯃꯤꯛ ꯃꯔꯛ ꯑꯁꯤꯗ ꯃꯄꯥꯟꯗꯒꯤ ꯃꯁꯤꯡ ꯈꯪꯗ꯭ꯔꯕ ꯁꯤꯟꯃꯤ ꯀꯌꯥ ꯊꯣꯝꯖꯤꯜꯂꯛꯇꯨꯅ ꯃꯅꯤꯄꯨꯔꯒꯤ ꯑꯣꯏꯔꯤꯕ ꯁꯤꯟꯃꯤꯁꯤꯡꯒꯤ ꯊꯕꯛ ꯁꯨꯐꯝ ꯅꯣꯝꯐꯝ ꯂꯩꯔꯛꯇꯗꯨꯅ ꯁꯦꯜ ꯊꯨꯝꯗ ꯌꯥꯝꯅ ꯆꯥꯎꯅ ꯑꯋꯥꯕ ꯃꯥꯌꯣꯛꯅꯔꯛꯄ ꯌꯥꯕꯒꯤ ꯐꯤꯕꯝ ꯂꯥꯛꯀꯅꯤ꯫ ꯂꯣꯏꯅꯅ ꯏꯟꯅꯔ ꯂꯥꯏꯟ ꯄꯥꯔꯃꯤꯠ ꯁꯤꯁꯇꯦꯝ ꯆꯠꯅꯕꯒꯤ ꯀꯥꯟꯅꯕ ꯑꯗꯨ ꯃꯄꯨꯡ ꯐꯥꯅ ꯐꯪꯕ ꯉꯝꯗꯅ ꯃꯤꯇꯣꯞꯅ ꯊꯨꯝꯍꯠꯂꯕ ꯂꯩꯕꯥꯛ ꯑꯃ ꯑꯣꯏꯈꯤꯕ ꯌꯥꯕꯒꯤ ꯑꯀꯤꯕ ꯑꯃ ꯂꯩꯒꯅꯤ ꯍꯥꯏꯔꯤ꯫ ꯃꯅꯤꯄꯨꯔ ꯁ꯭ꯇꯦꯠ ꯀꯣꯚꯤꯗ-19ꯒꯤ ꯑꯞꯗꯦꯠꯇ ꯍꯧꯈꯤꯕ ꯄꯨꯡ 24ꯒꯤ ꯃꯅꯨꯡꯗ ꯃꯤꯑꯣꯏ 911 ꯅꯧꯅ ꯀꯣꯚꯤꯗ-19 ꯄꯣꯖꯤꯇꯤꯚ ꯑꯣꯏꯔꯦ꯫ ꯃꯤꯑꯣꯏ 570ꯅ ꯂꯥꯏꯆꯠ ꯑꯁꯤꯗꯒꯤ ꯐꯗꯨꯅ ꯗꯤꯁꯆꯥꯔꯖ ꯇꯧꯈ꯭ꯔꯦ꯫ ꯂꯣꯏꯅꯅ ꯃꯤꯑꯣꯏ 14ꯅ ꯂꯩꯈꯤꯗ꯭ꯔꯦ꯫ ꯂꯥꯏꯆꯠ ꯑꯁꯤꯒꯤ ꯑꯦꯛꯇꯤꯚ ꯀꯦꯁ ꯃꯁꯤꯡ 7,235 ꯁꯨꯈ꯭ꯔꯦ꯫ ꯂꯥꯏꯆꯠ ꯑꯁꯤꯗꯒꯤ ꯂꯩꯈꯤꯗꯕ ꯑꯄꯨꯟꯕ ꯃꯁꯤꯡ 1,272ꯅꯤ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫